ꯆꯠꯈ꯭ꯔꯦ꯫ ꯇꯣꯉꯥꯟ ꯇꯣꯉꯥꯟ ꯇꯥꯈ꯭ꯔꯦ꯫ ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕ ꯂꯣꯏꯅꯅ ꯏꯀꯥꯏ ꯈꯨꯝꯅꯕ ꯎꯠꯆꯔꯤ꯫ ꯃꯌꯥꯝ, ꯉꯁꯤꯒꯤ ꯚꯤꯗꯤꯑꯣ ꯑꯁꯤꯗꯤ ꯀ꯭ꯔꯤꯁ ꯑꯦꯡꯒꯦꯜꯒꯤ ꯃꯦꯖꯤꯛ ꯃꯤ ꯇꯪꯈꯥꯏ, ꯍꯥꯏꯗꯤ ꯍꯥꯞꯇ ꯀꯛꯊꯠꯄ ꯃꯦꯖꯤꯛꯇꯨꯒꯤ ꯔꯤꯚꯤꯜꯅꯦ꯫ ꯃꯌꯥꯝ, ꯉꯁꯤꯒꯤ ꯚꯤꯗꯤꯑꯣ ꯑꯁꯤꯗ ꯑꯩ ꯃꯦꯖꯤꯛꯁꯤꯌꯥꯟ ꯑꯃꯇꯕꯨ ꯅꯠꯇ꯭ꯔꯒꯅ ꯃꯦꯖꯤꯛ ꯍꯥꯏꯕ ꯑꯥꯔꯠꯁꯤꯕꯨ ꯁꯤꯡꯅꯖꯕ ꯂꯩꯖꯗꯦ꯫ ꯏꯟꯇꯔꯇꯦꯟꯃꯦꯟꯒꯤꯗꯃꯛꯇ ꯚꯤꯗꯤꯑꯣ ꯑꯁꯤ ꯁꯦꯝꯖꯕꯅꯤ꯫ ꯃꯌꯥꯝ ꯚꯤꯗꯤꯑꯣ ꯑꯁꯤ ꯂꯣꯏꯕ ꯐꯥꯎ ꯌꯦꯡꯕꯤꯌꯨ꯫ ꯑꯗꯨꯗꯤ ꯃꯌꯥꯝ ꯚꯤꯗꯤꯑꯣꯗꯣ ꯍꯥꯟꯅ ꯃꯌꯥꯝ ꯄꯨꯟꯅ ꯌꯦꯡꯃꯤꯟꯅꯔꯁꯤ, ꯑꯗꯨꯒ ꯑꯩ ꯔꯤꯚꯤꯜꯗꯣ ꯇꯧꯖꯔꯛꯑꯒꯦ꯫ Sit at the end of the bench. ꯁꯤꯗꯩꯁꯤꯗ You have a phone? Can you turn your phone on? ꯅꯨꯄꯥ ꯑꯃ You're gonna want to remember this, trust me. ꯀꯔꯣꯝ ꯁꯥꯏꯠ ꯑꯗꯨꯝ ꯂꯦꯐ ꯍꯦꯟ ꯁꯥꯏꯠ ꯍꯥꯏꯇꯥꯔꯦ, ꯑꯩꯈꯣꯏꯗꯒꯤꯗꯤꯀꯣ꯫ I'm gonna download it if it's okay. ꯁꯥꯏꯠꯇ ꯅꯨꯄꯥ ꯑꯃ ꯍꯤꯞꯍꯜꯂꯦ꯫ Is that okay? Yeah. All right, I'm gonna give it to somebody to operate. Will you operate? You know how to use that? Okay, turn it on. Start recording. ꯑꯗꯨꯒ You got it? ꯅꯨꯄꯤ ꯑꯃ Recording? Perfect. Okay, you're gonna come over here. ꯃꯥꯒꯤ ꯐꯣꯟꯗꯨꯅꯤ ꯃꯥ ꯑꯁꯣꯝꯗ ꯄꯥꯏꯍꯜꯂꯝꯃꯒ ꯃꯥꯁꯨ ꯍꯤꯞꯍꯜꯂꯦ ꯁꯣꯝ ꯅꯥꯀꯟ ꯁꯥꯏꯠꯇ꯫ Just like that. And I want you to lay back for me. Lay back. Lay back. That's good. That's good. Very nice. You want to cross your legs. Cross your legs. Cross this leg over. There you go. Good. Just like that. That's perfect. You keep your legs like this. That's good. That's very good. Okay. Bring your arms out over here like this for me. Bring your arms out over here like this for me. Good. Okay. You married? You together? Come over here. I want you to do me a favor. You take his hands. You're gonna hold on to his wrists. You're gonna come over here. You okay? Yeah. Relax. Yeah, a little nervous. And you're gonna hold ꯅꯥꯀꯟ ꯅꯥꯀꯟ ꯄꯥꯏꯍꯜꯂꯦ, ꯃꯈꯣꯡꯗ ꯑꯃ, ꯃꯈꯨꯠꯇ ꯑꯃ ꯄꯥꯏꯍꯜꯂꯦꯀꯣ ꯃꯌꯥꯝ꯫ Okay, you're gonna hold it just like that. All right? Just don't let go. And then you two, come over here for a second. Same thing. You take her hand, her wrist, and you're gonna come over here and just, okay? Just hold her legs like this, okay? All right? And then when I tell you to, you can let them down, okay? Okay, just like that. Relax. Okay. You all ready? Yes. ꯑꯗꯨꯒ ꯁꯤꯗꯩꯗ I want you just to close your eyes, just relax yourself. Relax yourself. ꯆꯠꯈ꯭ꯔꯦ꯫ ꯇꯣꯉꯥꯟ ꯇꯣꯉꯥꯟ ꯇꯥꯈ꯭ꯔꯦ꯫ ꯃꯤꯁꯦ ꯆꯦꯟꯊꯣꯛꯈꯤꯕ ꯋꯥꯅꯤꯗ꯫ Relax, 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 relax. Where you going? Come back over here. Come back over here. Come back over here. Come back over here. Relax, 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 relax. Come over here. Come over here. Relax, relax. Relax, relax, relax. Just relax. ꯃꯤꯁꯤꯁꯨ ꯃꯈꯣꯡꯒ ꯃꯀꯣꯛꯀ ꯑꯣꯟꯅꯔꯤꯌꯦ꯫ Relax, relax, relax. ꯅꯨꯄꯤꯗꯨꯒ ꯅꯨꯄꯥꯁꯤꯒ꯫ Relax, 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 relax yourself. Relax, relax. What the f? Come over here. What the f? You have my leg! Dress ꯑꯣꯟꯅꯔꯦ꯫ You have to fix this! Get the ꯑꯗꯨꯗꯤ ꯃꯌꯥꯝ, ꯑꯩ ꯔꯤꯚꯤꯜꯗꯣ ꯍꯧꯖꯔꯒꯦ꯫ ꯔꯤꯚꯤꯜꯁꯦ ꯃꯌꯥꯝ, ꯑꯍꯥꯟꯕꯗ ꯑꯩꯅ ꯃꯌꯥꯝꯗ ꯊꯝꯖꯅꯤꯡꯉꯤꯁꯦ, ꯉꯁꯤꯒꯤ ꯃꯥꯅ ꯎꯠꯂꯤꯕ ꯃꯦꯖꯤꯛꯁꯦ ꯃꯐꯝꯗꯨꯗ ꯂꯩꯔꯤꯕ ꯑꯣꯗꯤꯌꯦꯟꯁꯁꯤꯡꯗꯨꯗ ꯎꯠꯄ ꯁꯣ ꯅꯠꯇꯦꯕꯀꯣ꯫ ꯑꯩꯈꯣꯏꯒꯤ ꯇꯤꯚꯤ ꯆꯦꯅꯦꯜ ꯑꯃꯗ ꯁꯣ ꯎꯠꯅꯕꯒꯤꯗꯃꯛꯇ ꯁꯦꯝꯕ ꯃꯦꯖꯤꯛꯅꯦꯕ꯫ ꯑꯗꯨꯅ ꯃꯌꯥꯝꯅꯁꯨ ꯍꯦꯛ ꯎꯕꯤꯔꯝꯒꯅꯤ, ꯁꯤꯗ ꯀꯦꯃꯦꯔꯥ ꯃꯌꯥꯝ ꯇꯧꯗꯅ, ꯑꯗꯒꯤ ꯃꯥꯏꯀ꯭ꯔꯣꯐꯣꯟ ꯇꯧꯗꯅ ꯇꯧꯔꯤꯁꯦ ꯐꯤꯂꯝ ꯅꯝꯕꯒꯤ ꯇꯥꯏꯞꯇ ꯅꯝꯕꯅꯦꯕ꯫ ꯁꯤꯗ ꯂꯩꯔꯤꯕ ꯌꯦꯡꯉꯤꯕ ꯑꯣꯗꯤꯌꯦꯟꯁ ꯃꯌꯥꯝꯁꯤꯗ ꯎꯠꯅꯕ ꯁꯦꯝꯕ ꯃꯦꯖꯤꯛ ꯅꯠꯇꯦꯕꯀꯣ꯫ ꯑꯗꯨꯅ ꯁꯤꯒꯤ ꯃꯦꯖꯤꯛꯁꯦ ꯇꯧꯕ ꯃꯇꯝꯗ ꯃꯌꯥꯝ ꯃꯇꯝ ꯃꯌꯥꯝ ꯆꯪꯉꯦꯕ꯫ ꯃꯌꯥꯝꯅ ꯌꯦꯡꯕ ꯃꯇꯝꯗ, ꯇꯤꯚꯤꯗ ꯌꯦꯡꯕ ꯃꯇꯝꯗ, ꯅꯠꯇ꯭ꯔꯒꯅ ꯃꯌꯥꯝꯅ ꯌꯨꯇ꯭ꯌꯨꯕꯇ ꯌꯦꯡꯕ ꯃꯇꯝꯗ ꯃꯤꯅꯤꯠ 5ꯗ ꯚꯤꯗꯤꯑꯣꯗꯣ ꯌꯦꯡꯕꯩ ꯋꯥꯅꯤ꯫ ꯑꯗꯨꯒ ꯚꯤꯗꯤꯑꯣꯁꯦ ꯅꯝꯕꯗ ꯃꯇꯝ ꯃꯌꯥꯝ ꯆꯪꯉꯦ, ꯄꯨꯡ 2, ꯄꯨꯡ 1, 2 ꯆꯪꯉꯦꯕꯀꯣ꯫ ꯑꯗꯨꯅ ꯑꯩꯈꯣꯏ ꯐꯤꯂꯝ ꯅꯝꯕꯒꯤ ꯇꯥꯏꯞꯇ ꯅꯝꯕꯅꯦꯕ꯫ ꯑꯗꯨ ꯄ꯭ꯔꯨꯐ ꯂꯣꯏ ꯄꯤꯖꯔꯛꯀꯦ, ꯃꯌꯥꯝ ꯂꯣꯏꯕ ꯐꯥꯎ ꯌꯦꯡꯕꯤꯌꯨ꯫ ꯑꯗꯣ ꯃꯌꯥꯝ, ꯑꯩ ꯄ꯭ꯔꯨꯐꯀ ꯂꯣꯏꯅꯅ ꯑꯩ ꯎꯠꯆꯔꯛꯑꯒꯦ, ꯃꯌꯥꯝ ꯌꯦꯡꯃꯤꯟꯅꯔꯁꯤꯀꯣ꯫ ꯁꯤꯗꯩꯁꯤꯗ ꯑꯩꯈꯣꯏꯒꯤ ꯃꯤ ꯁꯨꯃꯥꯏꯅ ꯕꯣꯗꯤ, ꯐꯨꯜ ꯕꯣꯗꯤ ꯑꯣꯏꯕꯀꯣ ꯃꯤ ꯑꯅꯤ, ꯑꯗꯨꯒ ꯑꯩꯈꯣꯏꯒꯤ ꯁꯨꯃꯥꯏꯅ ꯍꯥꯞ ꯕꯣꯗꯤ ꯍꯥꯏꯇꯥꯔꯦꯅꯦ, ꯑꯩꯈꯣꯏꯒꯤ ꯗꯤꯁꯐꯤꯒꯔ ꯍꯧꯖꯤꯛꯇꯤ ꯃꯌꯥꯝ ꯑꯗꯨꯝ ꯃꯌꯥꯝꯅꯁꯨ ꯑꯗꯨꯝ ꯊꯦꯡꯅꯕꯤꯔꯝꯒꯅꯤ, ꯕꯖꯥꯔꯗ ꯀꯩꯗ, ꯑꯩꯈꯣꯏ ꯃꯅꯤꯄꯨꯔꯗꯗꯤ ꯄꯥꯛ ꯎꯗꯦ, ꯑꯇꯣꯞꯄ ꯑꯥꯎꯠꯁꯥꯏꯗꯇ ꯌꯥꯝ ꯂꯩꯀꯣ ꯃꯌꯥꯝ꯫ ꯁꯨꯃꯥꯏꯅ ꯑꯩꯈꯣꯏꯒꯤ ꯕꯣꯗꯤ ꯍꯥꯞ ꯑꯣꯏꯕ ꯍꯥꯏꯇꯥꯔꯦꯅꯦ, ꯈ꯭ꯋꯥꯡꯒꯤ ꯃꯈꯥ ꯌꯥꯎꯗꯕ ꯃꯤ ꯃꯌꯥꯝ ꯂꯩꯀꯣ꯫ ꯑꯗꯨꯒꯨꯝꯕ ꯑꯅꯤ ꯍꯥꯏꯇꯥꯔꯦꯅꯦ꯫ ꯑꯗꯨꯒ ꯃꯌꯥꯝ ꯂꯣꯏꯐꯥꯎ ꯌꯦꯡꯕꯤꯀꯣ, ꯑꯩ ꯄ꯭ꯔꯨꯐ ꯄꯤꯖꯔꯛꯀꯗꯣꯏꯅꯤꯀꯣ ꯃꯌꯥꯝ꯫ ꯑꯗꯨ ꯅꯠꯇ꯭ꯔꯒꯗꯤ ꯃꯦꯖꯤꯛꯁꯤꯁꯨ ꯑꯩꯅ ꯇꯧꯖꯔꯛꯀꯗꯕ ꯔꯤꯚꯤꯜꯁꯤꯁꯨ ꯒ꯭ꯌꯥꯟ ꯇꯥꯔꯔꯣꯏ, ꯑꯗꯨꯒ ꯕꯦꯗ ꯀꯃꯦꯟ ꯂꯣꯝꯗ ꯂꯥꯛꯑꯅꯤꯀꯣ꯫ ꯑꯗꯨꯅ ꯃꯌꯥꯝ ꯂꯣꯏꯐꯥꯎ ꯌꯦꯡꯕꯤꯔꯣ, ꯑꯩ ꯄ꯭ꯔꯨꯐ ꯂꯣꯏ ꯄꯤꯖꯔꯛꯀꯦ꯫ ꯑꯗꯨꯀꯥꯟꯗ ꯁꯨꯃꯥꯏꯅ ꯁꯤꯒꯤ ꯅꯨꯄꯤꯁꯤꯅꯦꯕꯀꯣ, ꯑꯍꯥꯟꯕꯗ ꯑꯣꯔꯤꯖꯤꯅꯦꯜ ꯅꯨꯄꯤꯁꯦ, ꯑꯣꯔꯤꯖꯤꯅꯦꯜ ꯍꯥꯏꯗꯤ ꯐꯨꯜ ꯕꯣꯗꯤ ꯑꯣꯏꯕꯁꯦ ꯁꯤꯒꯤ ꯅꯨꯄꯤꯁꯤꯅꯦꯕꯀꯣ꯫ ꯑꯗꯨꯒ ꯍꯥꯞ ꯕꯣꯗꯤ ꯑꯣꯏꯔꯤꯁꯤꯅ ꯁꯤꯒꯤ ꯅꯨꯄꯤꯁꯤꯅꯦꯕ꯫ ꯍꯥꯏꯗꯤ ꯃꯁꯛꯁꯨ ꯃꯌꯥꯝ, ꯃꯁꯛꯁꯨ ꯑꯝꯇ ꯌꯦꯡꯕꯤꯌꯣꯕꯀꯣ꯫ ꯁꯤ ꯅꯨꯄꯤꯁꯤꯒ ꯁꯤꯒꯤ ꯅꯨꯄꯤꯁꯤꯒ ꯃꯁꯛ ꯑꯅꯤꯁꯦ ꯑꯝꯇ ꯃꯥꯟꯅꯕ꯭ꯔꯥ ꯌꯦꯡꯕꯤꯔꯣ ꯍꯥꯟꯅꯀꯣ꯫ ꯍꯥꯏꯗꯤ ꯃꯌꯥꯝꯅꯁꯨ ꯍꯥꯏꯐꯦꯠ ꯌꯦꯡꯕꯗ ꯃꯥꯟꯅꯔꯝꯃꯣꯏꯀꯣ꯫ ꯑꯗꯨꯒ ꯅꯨꯄꯥꯗꯨꯁꯨ ꯁꯨꯃꯥꯏꯅ ꯐꯨꯜ ꯕꯣꯗꯤ ꯑꯣꯏꯕ ꯑꯃ, ꯑꯗꯨꯒ ꯍꯥꯞ ꯕꯣꯗꯤ ꯑꯣꯏꯕ ꯑꯃ, ꯃꯤ ꯑꯅꯤꯅꯦꯕꯀꯣ꯫ ꯑꯗꯨꯒ ꯑꯩꯈꯣꯏ ꯃꯣꯏꯅ ꯁꯤꯗꯩꯁꯤꯗ ꯑꯍꯥꯟꯕ ꯈ꯭ꯋꯥꯏ ꯐꯥꯔꯁꯇ ꯁꯨꯃꯥꯏꯅ ꯅꯨꯄꯥꯁꯤꯒ ꯅꯨꯄꯤꯁꯤꯒ ꯍꯤꯞꯍꯜꯂꯦꯀꯣ, ꯇꯦꯕꯜꯗ, ꯃꯣꯏꯒꯤ ꯆꯧꯀꯤꯁꯤꯗ꯫ ꯍꯤꯞꯍꯜꯂꯕ ꯃꯇꯨꯡꯗ ꯀꯦꯃꯦꯔꯥ ꯀꯠ ꯇꯧꯔꯀꯥꯟꯗ ꯑꯩꯈꯣꯏꯒꯤ ꯑꯣꯐ ꯏꯁꯀ꯭ꯔꯤꯟꯗ ꯍꯥꯏꯇꯥꯔꯦꯅꯦꯀꯣ, ꯀꯦꯃꯦꯔꯥꯁꯤꯡꯁꯤ ꯎꯍꯟꯗꯕꯤꯗ ꯑꯩꯈꯣꯏꯗ ꯐꯤꯂꯝ ꯅꯝꯕꯗ ꯀꯠ ꯇꯧꯋꯤꯗꯅ, ꯑꯗꯨꯃꯥꯏꯅ ꯀꯦꯃꯦꯔꯥ ꯀꯠ ꯇꯧꯔꯀꯥꯟꯗ ꯑꯩꯈꯣꯏꯒꯤ ꯉꯁꯥꯏꯒꯤ ꯅꯨꯄꯥ ꯕꯣꯗꯤ ꯍꯥꯞ ꯑꯣꯏꯕ, ꯅꯨꯄꯤ ꯕꯣꯗꯤ ꯍꯥꯞ ꯑꯣꯏꯕꯤ ꯅꯨꯄꯤꯗꯣ, ꯑꯗꯨꯗꯣ ꯍꯤꯞꯍꯜꯂꯒ ꯃꯈꯣꯡꯗꯨꯅ ꯑꯩꯈꯣꯏꯒꯤ ꯃꯦꯀꯥꯅꯤꯀꯦꯜ ꯂꯦꯛ ꯍꯥꯞꯄꯒ ꯁꯝꯖꯤꯟꯅꯔꯒ ꯊꯝꯕꯅꯦꯕ ꯃꯌꯥꯝ꯫ ꯑꯗꯨꯒꯤ ꯁꯦꯇꯞꯇꯣ ꯁꯦꯝꯕꯗ, ꯊꯝꯕꯗ, ꯅꯠꯇ꯭ꯔꯒ ꯃꯦꯖꯤꯛꯁꯦ ꯇꯧꯕ ꯃꯇꯝꯗ ꯐꯖꯗꯗꯅ ꯃꯌꯥꯝꯂꯛ ꯍꯜꯂꯦꯕ ꯃꯌꯥꯝ꯫ ꯍꯥꯏꯗꯤ ꯃꯇꯝ ꯃꯌꯥꯝ ꯆꯪꯉꯦꯕ, ꯑꯩꯈꯣꯏꯒꯤ ꯄꯨꯡ 1-2ꯒꯤ ꯆꯥꯡ ꯆꯪꯉꯦꯕ꯫ ꯑꯗꯨꯒꯤ ꯄ꯭ꯔꯨꯐ ꯑꯩ ꯄꯤꯖꯔꯛꯀꯦ ꯃꯌꯥꯝ, ꯌꯦꯡꯕꯤꯌꯨꯀꯣ꯫ ꯁꯤꯗꯩꯁꯤꯗ ꯌꯦꯡꯕꯤꯌꯨꯕꯀꯣ ꯃꯌꯥꯝ, ꯑꯍꯥꯟꯕꯗ ꯅꯨꯄꯤꯁꯤꯅ ꯍꯤꯞꯄ ꯃꯇꯝ ꯍꯥꯏꯇꯥꯔꯦꯅꯦ, ꯑꯣꯔꯤꯖꯤꯅꯦꯜ ꯕꯣꯗꯤꯁꯤꯅ ꯍꯤꯞꯄ ꯃꯇꯝ, ꯍꯥꯏꯗꯤ ꯕꯣꯗꯤ ꯃꯁꯥ ꯄꯨꯂꯞ ꯄꯨꯟꯅ ꯌꯥꯎꯕ ꯅꯨꯄꯤꯁꯤꯅ ꯍꯤꯞꯄ ꯃꯇꯝꯁꯤꯗ ꯂꯩꯔꯤꯁꯦ, ꯁꯤꯒꯤ ꯅꯨꯄꯤꯁꯤꯒꯤ ꯃꯃꯤꯁꯤ ꯇꯥꯔꯤꯀꯣ, ꯅꯨꯄꯥꯁꯤꯒꯤ ꯃꯃꯤꯁꯤ ꯇꯥꯔꯤ, ꯅꯨꯄꯤꯁꯤꯒꯤ ꯃꯃꯤꯁꯤꯗ ꯇꯥꯔꯤ, ꯇꯦꯕꯜ ꯃꯃꯤ ꯇꯥꯔꯤ, ꯑꯗꯨꯒ ꯁꯤꯗ ꯗꯁꯕꯤꯟꯒꯤ ꯃꯃꯤ ꯁꯤꯗ ꯇꯥꯔꯤꯀꯣ꯫ ꯑꯗꯨꯒ ꯎꯒꯤ ꯃꯔꯨꯝꯁꯤꯅ ꯃꯅꯤꯡꯗ, ꯑꯁꯣꯝ ꯅꯥꯀꯟꯗꯅꯤꯀꯣ ꯂꯩꯔꯤꯁꯦ꯫ ꯌꯥꯝ ꯋꯥꯠꯂꯤꯀꯣ ꯎꯒꯤ ꯃꯔꯨꯝꯁꯦ, ꯌꯥꯝ ꯃꯣꯏꯒ ꯌꯥꯝ ꯒꯦꯞ ꯂꯩꯅꯔꯤꯕ, ꯌꯥꯝ ꯂꯥꯞꯅꯔꯤꯕꯀꯣ ꯅꯨꯄꯤꯁꯤꯅ ꯍꯤꯞꯄ ꯃꯇꯝꯁꯦ꯫ ꯑꯗꯨꯒ ꯁꯤꯗ ꯌꯦꯡꯕꯤꯌꯣꯕ, ꯃꯦꯖꯤꯛꯁꯤꯅ ꯑꯩꯈꯣꯏꯒꯤ ꯅꯨꯄꯥꯁꯤꯅ ꯃꯦꯖꯤꯛ ꯇꯧꯔꯝꯗꯥꯏ, ꯍꯥꯏꯗꯤ ꯈ꯭ꯋꯥꯡꯒ ꯕꯣꯗꯤꯒ, ꯈ꯭ꯋꯥꯡꯒꯤ ꯃꯈꯥꯒ ꯕꯣꯗꯤꯒ ꯇꯣꯉꯥꯟ ꯇꯣꯉꯥꯟ ꯇꯥꯍꯜꯂꯝꯗꯥꯏꯁꯤꯗꯅ ꯑꯩꯈꯣꯏꯒꯤ ꯃꯅꯤꯡꯗ ꯂꯩꯕ ꯎꯒꯤ ꯃꯔꯨꯝꯗꯣ ꯁꯤ ꯌꯧꯁꯜꯂꯛꯑꯦꯕ꯫ ꯁꯤ ꯐꯅꯌꯥꯝ ꯂꯥꯟꯖꯟꯈ꯭ꯔꯦ ꯇꯨ꯫ ꯑꯁꯣꯝ ꯅꯥꯀꯟ ꯁꯥꯏꯠ ꯌꯧꯁꯟꯈ꯭ꯔꯦꯕ, ꯉꯁꯥꯏꯒꯤ ꯃꯅꯤꯡꯗ ꯂꯩꯕ ꯑꯩꯈꯣꯏꯒꯤ ꯎꯔꯨꯝꯁꯦ꯫ ꯑꯗꯨꯒ ꯗꯁꯕꯤꯟ, ꯅꯨꯡꯁꯥꯗ ꯂꯩꯕ ꯗꯁꯕꯤꯟꯁꯦ ꯎꯔꯨꯝꯗ ꯂꯩꯈ꯭ꯔꯦꯕ꯫ ꯑꯗꯨ ꯑꯣꯏꯇꯥꯔꯗꯤ ꯉꯁꯥꯏꯒꯤ ꯅꯨꯄꯤꯗꯨꯒ ꯅꯨꯄꯥꯗꯨꯒ ꯍꯤꯞꯍꯜꯂꯕ ꯃꯇꯨꯡꯗ ꯀꯦꯃꯦꯔꯥ ꯑꯣꯐ ꯁ꯭ꯀ꯭ꯔꯤꯟꯗ, ꯀꯦꯃꯦꯔꯥ ꯑꯩꯈꯣꯏꯗ ꯎꯍꯜꯂꯛꯇꯕꯤꯗ ꯍꯥꯐ ꯕꯣꯗꯤ ꯑꯣꯏꯕ ꯅꯨꯄꯤꯗꯨꯅꯦ, ꯍꯥꯐ ꯕꯣꯗꯤ ꯑꯣꯏꯕ ꯅꯨꯄꯥꯗꯨꯅꯦ ꯍꯤꯞꯍꯜꯂꯀꯥꯟꯗ ꯃꯈꯣꯡ ꯂꯦꯛꯇꯣ ꯁꯝꯖꯟꯅꯔꯀꯥꯟꯗ ꯁꯦꯠꯑꯞ ꯇꯧꯔꯛꯄ ꯃꯇꯝꯗꯗꯤ ꯑꯩꯈꯣꯏꯒꯤ ꯃꯇꯝꯗꯣ ꯃꯌꯥꯝ ꯑꯃ ꯆꯠꯈ꯭ꯔꯦꯕ꯫ ꯃꯇꯝꯗꯣ ꯃꯌꯥꯝ ꯀꯌꯥꯝ ꯆꯠꯂꯝꯃꯅꯤ ꯑꯝꯇ ꯌꯦꯡꯕꯤꯔꯣ꯫ ꯑꯗꯨ ꯃꯌꯥꯝꯁꯨ ꯑꯗꯨꯝ ꯈꯟꯕꯤꯔꯣ꯫ ꯁꯤꯒꯤ ꯎꯔꯨꯝ ꯑꯥꯗ ꯂꯩꯕꯁꯤ ꯁꯤ ꯌꯧꯁꯜꯂꯛꯑꯦ, ꯑꯗꯒꯤ ꯗꯁꯕꯤꯟꯁꯤ ꯎꯔꯨꯝ ꯂꯥꯡꯁꯤꯟꯈ꯭ꯔꯦ꯫ ꯑꯗꯨꯗꯤ ꯃꯌꯥꯝꯅꯁꯨ ꯑꯗꯨꯝ ꯈꯪꯕꯤꯔꯝꯃꯅꯤ꯫ ꯍꯥꯏꯁꯦ ꯃꯣꯏ ꯍꯟꯕꯁꯨ ꯌꯥꯎꯔꯦ, ꯃꯔꯛꯇ ꯍꯟꯕꯁꯨ ꯌꯥꯎꯔꯝꯃꯅꯤ ꯁꯣꯏꯗꯅꯀꯣ, ꯍꯥꯏꯗꯤ ꯐꯖꯗꯕꯗꯒꯤ ꯍꯟꯕꯁꯨ ꯌꯥꯎꯔꯝꯃꯅꯤ, ꯄ꯭ꯂꯁ ꯁꯦꯠꯑꯞ ꯇꯧꯕ ꯃꯇꯝꯗ ꯃꯇꯝ ꯈꯔ ꯆꯪꯉꯦ ꯍꯥꯏꯕꯗꯨꯅꯦꯕꯀꯣ꯫ ꯁꯤꯗ ꯃꯌꯥꯝꯅ ꯑꯗꯨꯝ ꯎꯕꯤꯔꯝꯃꯅꯤꯀꯣ꯫ ꯑꯗꯨꯒ ꯁꯤꯗ ꯑꯣꯗꯤꯌꯦꯟꯁ ꯌꯦꯡꯉꯤꯕ ꯃꯌꯥꯝꯁꯤꯗꯤ ꯃꯌꯥꯝ ꯐꯤꯂꯝ ꯅꯝꯕꯒꯤ ꯇꯥꯏꯞꯇ ꯌꯦꯡꯕ ꯈꯔꯁꯨ ꯑꯗꯨꯝ ꯌꯥꯎꯔꯦ꯫ ꯑꯩꯈꯣꯏꯅ ꯐꯤꯂꯝ ꯅꯝꯕꯗ ꯑꯗꯨꯝ ꯐꯤꯂꯝ ꯑꯁꯦ ꯔꯤꯌꯦꯜ ꯅꯠꯇꯦ, ꯑꯗꯨꯝ ꯐꯤꯂꯝ ꯅꯝꯃꯤꯅꯤꯅ ꯑꯗꯨꯝ ꯃꯌꯥꯝ ꯑꯗꯨꯝ ꯌꯦꯡꯉꯤꯗꯨꯅꯤꯀꯣ꯫ ꯑꯗꯨꯃꯥꯏꯅ ꯌꯦꯡꯕ, ꯑꯗꯨꯒ ꯃꯣꯏꯒꯤ ꯁ꯭ꯇꯥꯐ, ꯍꯥꯏꯗꯤ ꯇꯤꯚꯤ ꯆꯦꯅꯦꯜꯗꯨꯒꯤ ꯅꯠꯇ꯭ꯔꯒꯅ ꯃꯦꯖꯤꯛꯁꯤꯌꯥꯟꯁꯤꯒꯤ ꯁ꯭ꯇꯥꯐ ꯑꯌꯥꯝꯕ ꯉꯥꯛꯇꯅꯤ꯫ ꯑꯗꯩ ꯀꯦꯃꯦꯔꯥ ꯃꯌꯥꯝ, ꯃꯅꯤꯡꯗ ꯂꯩꯔꯤꯕ ꯀꯦꯃꯦꯔꯥ ꯃꯌꯥꯝ, ꯃꯥꯏꯀ꯭ꯔꯣꯐꯣꯟ ꯇꯧꯔꯤꯕ ꯃꯌꯥꯝꯁꯦ ꯄꯨꯔꯥ ꯐꯤꯂꯝ ꯅꯝꯕꯗꯧꯅ ꯅꯝꯕꯒꯤ ꯃꯌꯥꯝ ꯑꯣꯏꯅ ꯌꯦꯡꯕ ꯋꯥꯅꯦꯕ꯫ ꯁꯤꯗ ꯂꯩꯔꯤꯕ ꯃꯌꯥꯝꯁꯤꯗ ꯎꯠꯄ ꯁꯣ ꯅꯠꯇꯦꯕꯀꯣ, ꯇꯤꯚꯤ ꯁꯣꯒꯤꯗꯃꯛꯇ ꯁꯦꯝꯕ ꯁꯣꯅꯦꯕ꯫ ꯑꯗꯨꯒ ꯁꯤꯗꯩꯗ ꯃꯈꯣꯡ ꯁꯨꯃꯥꯏꯅꯒ ꯍꯥꯏꯔꯤꯁꯤꯗꯤ ꯃꯦꯀꯥꯅꯤꯀꯦꯜ ꯂꯦꯛ, ꯑꯩꯈꯣꯏꯒꯤ ꯍꯧꯖꯤꯛ ꯌꯥꯝꯅ ꯑꯗꯨꯝ ꯃꯦꯆꯤꯟ ꯃꯌꯥꯝ ꯊꯣꯛꯑꯦꯀꯣ, ꯉꯥꯛꯇꯪ ꯑꯗꯨꯝ ꯂꯦꯡꯍꯟꯕ ꯌꯥꯕ, ꯍꯥꯏꯍꯟꯕ ꯌꯥꯕ꯫ ꯑꯗꯣ ꯁꯤ ꯁꯨꯃꯥꯏꯅ ꯅꯨꯄꯤꯁꯤꯁꯨ ꯅꯨꯄꯥꯗꯨꯒꯤ ꯃꯈꯣꯡ ꯂꯩꯐꯝ ꯑꯗꯣꯝ ꯅꯥꯀꯟꯗ ꯑꯃꯨꯛ ꯊꯥꯡꯖꯜꯂꯛꯑꯦ, ꯅꯨꯄꯥꯁꯤꯁꯨ ꯁꯣꯝ ꯅꯥꯀꯟ ꯊꯥꯡꯖꯜꯂꯛꯑꯦ꯫ ꯑꯗꯨ ꯅꯨꯄꯥꯁꯤꯒꯤ ꯃꯁꯛꯁꯦ ꯌꯦꯡꯉꯣꯕꯀꯣ, ꯁꯤ ꯅꯨꯄꯥꯁꯤꯒꯤ ꯃꯁꯛꯁꯦ ꯁꯤꯗ ꯍꯧꯒꯠꯂꯛꯏꯁꯤꯒ ꯃꯁꯛ ꯃꯥꯟꯅꯕ꯭ꯔꯥ ꯌꯦꯡꯉꯣ꯫ ꯑꯗꯨ ꯁꯤꯒ ꯌꯥꯝ ꯊꯤ ꯈꯦꯠꯅꯩꯀꯣ ꯃꯌꯥꯝ, ꯃꯨꯟꯅ ꯌꯦꯡꯕꯤꯌꯨꯀꯣ꯫ ꯍꯥꯏꯗꯤ ꯍꯧꯖꯤꯛꯀꯤ ꯅꯨꯄꯥ ꯍꯧꯒꯠꯂꯛꯏꯗꯨꯒ ꯌꯥꯝ ꯊꯤꯅ ꯈꯦꯠꯅꯩ ꯃꯁꯛ꯫ ꯁꯤ ꯑꯅꯤꯁꯦ ꯃꯁꯛ ꯃꯥꯟꯅꯕ꯭ꯔꯥ? ꯁꯤꯗ ꯂꯩꯁꯤꯒ ꯁꯤ ꯅꯨꯄꯥꯁꯤ ꯃꯨꯟꯅ ꯌꯦꯡꯕꯤꯌꯨꯀꯣ ꯃꯌꯥꯝ꯫ ꯁꯤꯒ ꯁꯤꯗ ꯍꯧꯒꯠꯂꯛꯏꯁꯤꯒ ꯃꯁꯛ ꯃꯥꯟꯅꯕ꯭ꯔꯥ ꯌꯦꯡꯉꯨ ꯇꯨ꯫ ꯁꯤꯗ, ꯁꯤꯒ ꯍꯧꯖꯤꯛ ꯍꯧꯒꯠꯂꯛꯏꯗꯨꯒ ꯃꯁꯛ, ꯁꯤꯒ ꯃꯁꯛ ꯃꯥꯟꯅꯕ꯭ꯔꯥ ꯌꯦꯡꯉꯨ꯫ ꯁꯤꯒ ꯁꯤꯗ ꯍꯧꯒꯠꯂꯛꯏꯁꯤꯒ ꯃꯁꯛ ꯃꯥꯟꯅꯗꯦꯀꯣ, ꯌꯥꯝ ꯊꯤ ꯈꯦꯠꯅꯩꯀꯣ ꯃꯌꯥꯝ꯫ ꯁꯟ ꯒ꯭ꯂꯥꯁꯁꯤꯅ, ꯁꯟ ꯒ꯭ꯂꯥꯁ ꯎꯞꯁꯜꯂꯀꯥꯟꯗ ꯈꯔ ꯃꯥꯟꯅꯅꯕ ꯁꯦꯝꯕ ꯋꯥꯅꯤ, ꯁꯟ ꯒ꯭ꯂꯥꯁ ꯎꯞꯍꯜꯂꯤꯁꯦ ꯑꯗꯨꯒꯤꯅꯤ꯫ ꯑꯗꯨꯒ ꯀꯦꯃꯦꯔꯥ ꯑꯃꯨꯛ, ꯀꯦꯃꯦꯔꯥ ꯀꯠ ꯇꯧꯔꯀꯥꯟꯗ, ꯍꯥꯏꯗꯤ ꯀꯦꯃꯦꯔꯥ ꯀꯠ ꯍꯥꯏꯗꯤ ꯑꯩꯈꯣꯏꯗ, ꯁꯤꯗꯤ ꯐꯤꯂꯝꯗꯧꯅ ꯅꯝꯕꯅꯤꯅ, ꯑꯩꯈꯣꯏꯒꯤ ꯏꯗꯤꯇꯤꯡꯒꯤ ꯇꯥꯏꯞꯇ ꯇꯧꯕꯅꯤꯅ, ꯀꯦꯃꯦꯔꯥꯗꯨ ꯀꯠ ꯇꯧꯔꯀꯥꯟꯗ ꯅꯨꯄꯤꯗꯨꯒꯤ ꯗ꯭ꯔꯦꯁꯇꯨꯒ ꯅꯨꯄꯥꯗꯨꯒꯤ ꯗ꯭ꯔꯦꯁꯇꯨꯒ ꯑꯃꯨꯛ ꯁꯤꯟꯗꯣꯛꯅꯍꯜꯂꯒ ꯑꯃꯨꯛ ꯍꯤꯞꯍꯜꯂꯀꯥꯟꯗ ꯑꯃꯨꯛ ꯑꯩꯈꯣꯏꯗ ꯑꯃꯨꯛ ꯎꯍꯜꯂꯛꯄꯅꯤꯀꯣ ꯃꯌꯥꯝ, ꯀꯦꯃꯦꯔꯥꯗ ꯑꯃꯨꯛ ꯎꯍꯜꯂꯛꯄꯅꯤꯀꯣ꯫ ꯑꯗꯨꯒꯤꯅꯤ ꯈꯣꯡꯒ꯭ꯔꯥꯎꯒ ꯐꯨꯔꯤꯠꯀ ꯁꯤꯟꯗꯣꯛꯑꯝꯃꯤꯁꯦ꯫ ꯈꯣꯡꯒ꯭ꯔꯥꯎꯒ ꯅꯨꯄꯤꯗꯨꯒꯤ ꯐꯅꯦꯛꯇꯨꯒ, ꯍꯥꯏꯗꯤ ꯐꯅꯦꯛ ꯑꯣꯏꯗꯣꯏꯔꯥ, ꯃꯣꯏꯒꯤ ꯂꯦꯄꯔꯗꯨꯒ ꯁꯤꯟꯗꯣꯛꯅꯔꯝꯃꯤꯁꯦ꯫ ꯁꯨꯃꯥꯏꯅ ꯀꯦꯃꯦꯔꯥꯗꯨ ꯀꯠ ꯇꯧꯔꯀꯥꯟꯗ ꯗ꯭ꯔꯦꯁꯇꯨ ꯁꯤꯟꯗꯣꯛꯅꯔꯀꯥꯟꯗ ꯑꯃꯨꯛ ꯇꯧꯔꯛꯄꯅꯤ ꯃꯌꯥꯝ꯫ ꯚꯤꯗꯤꯑꯣ ꯁꯤꯗ ꯀꯠ ꯃꯌꯥꯝ ꯌꯥꯎꯔꯦ, ꯏꯗꯤꯇꯤꯡ ꯃꯌꯥꯝ ꯌꯥꯎꯔꯦꯀꯣ꯫ ꯁꯤꯅꯦ ꯃꯌꯥꯝ, ꯔꯤꯚꯤꯜꯁꯦ ꯂꯣꯏꯐꯥꯎ ꯌꯦꯡꯕꯤꯕꯒꯤꯗꯃꯛꯇ ꯑꯗꯣꯝꯕꯨ ꯍꯥꯏꯅꯤꯡꯉꯥꯏ ꯂꯩꯇꯅ ꯊꯥꯒꯠꯆꯔꯤ꯫ ꯆꯦꯅꯦꯜ ꯑꯁꯤꯕꯨ ꯅꯧꯅ ꯊꯦꯡꯅꯕꯤꯕ ꯏꯆꯤꯟ ꯏꯅꯥꯎꯁꯤꯡ ꯌꯥꯎꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯣ, ꯑꯗꯨꯒ ꯚꯤꯗꯤꯑꯣ ꯑꯁꯤꯕꯨ ꯅꯨꯡꯉꯥꯏꯔꯒꯅ ꯂꯥꯏꯛ ꯇꯧꯕꯤꯔꯝꯃꯣ꯫ ꯃꯊꯪꯗꯁꯨ ꯑꯩ ꯁꯨꯃꯥꯏꯅ ꯅꯨꯡꯉꯥꯏ ꯅꯨꯡꯉꯥꯏꯕ ꯃꯦꯖꯤꯛ ꯔꯤꯚꯤꯜꯁꯤꯡ ꯄꯨꯖꯔꯛꯀꯦ꯫ ꯑꯗꯨꯒ ꯃꯃꯥꯡꯗꯁꯨ ꯑꯐꯥꯎ ꯑꯐꯥꯎꯕ ꯃꯦꯖꯤꯛꯁꯟ ꯀꯌꯥꯒꯤ ꯑꯩ ꯔꯤꯚꯤꯜ ꯇꯧꯖꯈ꯭ꯔꯦ, ꯇ꯭ꯌꯨꯇꯣꯔꯤꯌꯦꯜ ꯇꯧꯖꯈ꯭ꯔꯦ꯫ ꯑꯗꯨꯅ ꯃꯌꯥꯝ ꯁꯕꯁꯀ꯭ꯔꯥꯏꯕ ꯇꯧꯕ ꯀꯥꯎꯕꯤꯔꯅꯨ꯫ ꯉꯁꯤꯒꯤꯗꯤ ꯃꯇꯥꯡ ꯑꯁꯤ ꯂꯣꯏꯁꯤꯟꯖꯔꯒꯦ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯤ꯫ ꯌꯥꯏꯐꯔꯦ꯫